ꯃꯌꯥꯝ ꯚꯤꯗꯤꯑꯣ ꯑꯝꯇ ꯌꯦꯡꯁꯤꯀꯣ, ꯑꯗꯨꯒ ꯃꯈꯥ ꯇꯥꯕꯗꯣ ꯍꯥꯏꯖꯔꯛꯀꯦꯕ꯫ ꯐꯥꯅꯤꯡꯉ ꯐꯥꯎ꯫ ꯁꯛꯊꯨ ꯅꯋꯥ ꯂꯧꯗꯦ, ꯁꯛꯊꯨ NIA, ꯂꯧꯔꯥ NIA꯫ ꯀꯨꯁꯤ ꯇꯧ꯫ ꯃꯌꯥꯝ, ꯀꯨꯀꯤ ꯍꯨꯏꯒꯤ ꯗ꯭ꯔꯒ ꯑꯦꯗꯤꯛ ꯑꯃꯈꯛ ꯑꯩꯅ, ꯃꯥꯁꯦ ꯂꯥꯟ ꯁꯨꯡꯌꯥꯎ ꯌꯥꯎꯕ ꯃꯤ ꯅꯠꯇꯦ꯫ ꯃꯣꯏ ꯀꯨꯀꯤꯒꯤ ꯄꯣꯄꯤ ꯃꯈꯣꯡ ꯁꯦꯡꯅꯕ, ꯗ꯭ꯔꯒ ꯃꯈꯣꯡ ꯁꯦꯡꯅꯕ ꯁꯪꯗ ꯇꯦꯔꯣꯔꯤꯁꯁꯤꯡꯗꯨꯅ ꯃꯊꯤꯕꯣꯡ ꯄꯥꯟ ꯃꯥꯏꯔꯦꯜꯂ ꯀꯩꯅꯣ ꯈꯔ ꯄꯤꯖꯔꯒ ꯄꯪꯊꯝꯗ ꯊꯝꯕ, ꯀꯣꯛ ꯈꯤꯇꯪ ꯕꯦꯔꯥ ꯂꯩꯕ ꯑꯉꯥꯎꯕꯅꯦꯅ ꯍꯥꯏꯕꯗꯣ, ꯑꯗꯨꯗꯣ ꯑꯁꯦꯡꯕꯩꯅꯤꯀꯣ ꯃꯌꯥꯝ꯫ ꯑꯗꯨꯒ ꯑꯗꯨꯒꯤ ꯚꯤꯗꯤꯑꯣꯗꯣ ꯃꯥꯅ ꯌꯦꯡꯉꯨꯕꯗꯒꯤ, ꯃꯣꯏ ꯇꯥꯔꯨꯕꯗꯒꯤ ꯍꯥꯏꯇꯥꯔꯦꯀꯣ, ꯃꯣꯏꯁꯦ ꯑꯃꯨꯛꯁꯨ ꯃꯥꯁꯦ ꯂꯥꯟ ꯌꯥꯎꯕ ꯃꯥꯟꯅꯕ ꯍꯥꯏꯅ ꯑꯃꯨꯛ ꯃꯉꯣꯟꯗ ꯑꯉꯥꯎꯕꯁꯤꯗ ꯗ꯭ꯔꯒ ꯈꯔ ꯄꯤꯖꯔꯒ, ꯗ꯭ꯔꯒꯁꯦ ꯐꯖꯅ ꯄꯤꯖꯔꯒ, ꯕꯦꯔꯤ ꯑꯃꯁꯨ ꯄꯤꯊꯛꯑꯒ, ꯃꯥꯁꯦ ꯗ꯭ꯔꯦꯁꯀ ꯑꯃꯨꯛ ꯁꯦꯠꯆꯜꯂꯒ, ꯅꯣꯡꯃꯩꯒ ꯄꯥꯏꯍꯜꯂꯒ ꯑꯃꯨꯛ ꯊꯥꯗꯣꯔꯛꯏꯁꯦ ꯃꯌꯥꯝ꯫ NIA ꯀꯤꯗꯦ ꯀꯥꯏꯅ꯫ ꯁꯤ ꯃꯌꯥꯝ ꯁꯨꯡꯊꯥ ꯊꯥꯖꯔꯨꯅꯨꯀꯣ꯫ ꯃꯥꯁꯦ ꯑꯉꯥꯎꯕ, ꯑꯩꯈꯣꯏꯒꯤ ꯀꯩꯅꯣ, ꯗ꯭ꯔꯒ ꯑꯦꯗꯤꯛꯅꯤꯀꯣ, ꯂꯥꯟ ꯁꯨꯡꯌꯥꯎ ꯌꯥꯎꯕ ꯃꯤ ꯅꯠꯇꯦ꯫ ꯃꯥꯅ ꯂꯥꯟ ꯌꯥꯎꯕ ꯑꯣꯏꯇꯥꯔꯒꯗꯤ, ꯃꯥꯁꯦ ꯂꯥꯟ ꯀꯥꯞꯄꯤꯉꯩ ꯀꯥꯟꯗ, ꯅꯣꯡꯃꯩ ꯀꯥꯞꯅꯔꯤꯉꯩ ꯀꯥꯟꯗ NIA ꯀꯤꯗꯦ ꯀꯥꯏꯅ ꯍꯥꯏꯔꯒ ꯃꯥꯁꯦ ꯑꯩꯈꯣꯏꯒꯤ ꯅꯣꯡꯃꯩ ꯀꯥꯞꯄꯗꯣ ꯎꯠꯂꯛꯀꯗꯕꯅꯦ, ꯚꯤꯗꯤꯑꯣꯗꯣ ꯊꯥꯗꯣꯔꯛꯀꯗꯕꯅꯦꯕ ꯑꯗꯨꯃꯥꯏꯅ, ꯅꯠꯇ꯭ꯔꯥ? ꯑꯗꯨꯅ ꯃꯥꯅ ꯑꯗꯨꯃꯥꯏꯅ ꯊꯥꯗꯣꯔꯛꯇ꯭ꯔꯤꯁꯦ, ꯃꯥꯅ ꯃꯐꯝꯗꯨꯗ ꯁꯨꯝ ꯃꯌꯥꯝꯒꯤ ꯂꯩꯐꯝꯗꯨꯗ, ꯃꯣꯏꯒꯤ ꯇꯦꯔꯣꯔꯤꯁꯁꯤꯡꯗꯨꯒꯤ ꯂꯩꯐꯝꯗꯨꯗ ꯉꯥꯏꯍꯥꯛꯇꯪ ꯃꯌꯥꯝꯅ ꯄꯨꯁꯟꯕꯤꯔꯒ, ꯑꯩꯈꯣꯏꯒꯤ ꯉꯁꯥꯏꯒꯤ ꯑꯗꯨꯃꯥꯏꯅ ꯑꯩꯈꯣꯏꯒꯤ ꯗ꯭ꯔꯒꯁꯦ ꯄꯤꯖꯔꯒ, ꯑꯩꯈꯣꯏꯒꯤ ꯕꯦꯔꯤ ꯑꯃ ꯄꯤꯊꯛꯑꯒ ꯍꯥꯏꯇꯥꯔꯦꯀꯣ, ꯗ꯭ꯔꯦꯁꯇꯣ ꯁꯦꯠꯆꯟꯕꯤꯔꯒ, ꯑꯗꯨ ꯍꯥꯏꯌꯨ, ꯑꯗꯥ ꯍꯥꯏꯌꯨ ꯇꯧꯔꯒ ꯅꯣꯡꯃꯩꯁꯦ ꯉꯥꯏꯍꯥꯛꯇꯪ ꯄꯥꯏꯍꯜꯂꯒ ꯊꯥꯗꯣꯔꯛꯄꯅꯦ ꯃꯌꯥꯝ, ꯅꯠꯇ꯭ꯔꯥ? ꯆꯨꯝꯗ꯭ꯔꯅꯦ ꯃꯌꯥꯝ? ꯃꯥꯅ ꯂꯥꯟ ꯌꯥꯎꯕ ꯑꯣꯏꯇꯥꯔꯒꯗꯤ ꯂꯥꯟ ꯀꯥꯞꯄꯤꯉꯩ ꯀꯥꯟꯗ ꯑꯩꯈꯣꯏꯒꯤ NIA ꯀꯤꯗꯦ ꯀꯥꯏꯅ ꯍꯥꯏꯔꯒ ꯂꯥꯎꯔꯒ ꯑꯩꯈꯣꯏꯒꯤ ꯅꯣꯡꯃꯩꯁꯦ ꯀꯥꯞꯄ ꯀꯥꯞꯄꯒ ꯃꯥꯁꯦ ꯚꯤꯗꯤꯑꯣꯁꯦ ꯊꯥꯗꯣꯔꯛꯀꯗꯕꯅꯦꯕ, ꯅꯠꯇ꯭ꯔꯅꯦ? ꯃꯌꯥꯝꯅ ꯊꯥꯖꯗ꯭ꯔꯁꯨ ꯌꯦꯡꯉꯨꯅꯦ, ꯃꯥꯏ ꯃꯁꯥꯁꯦ ꯑꯩꯈꯣꯏꯒꯤ ꯅꯤꯁꯥ ꯄꯨ ꯉꯝꯗꯕꯒꯤ, ꯑꯩꯈꯣꯏ ꯗ꯭ꯔꯒ ꯉꯥꯎꯕꯒꯤ, ꯑꯣꯚꯔꯗꯣꯁ ꯆꯠꯄꯒꯤ ꯐꯦꯔꯦ ꯐꯦꯔꯦ ꯍꯥꯏꯔꯤꯁꯦ ꯎꯗ꯭ꯔꯅꯦ? ꯑꯗꯨꯅ ꯃꯥꯅ ꯑꯗꯨꯃꯥꯏꯅ ꯊꯥꯗꯣꯔꯛꯇ꯭ꯔꯤꯁꯦ, ꯃꯥꯅ ꯃꯐꯝꯗꯨꯗ ꯁꯨꯝ ꯃꯌꯥꯝꯒꯤ ꯂꯩꯐꯝꯗꯨꯗ, ꯃꯣꯏꯒꯤ ꯇꯦꯔꯣꯔꯤꯁꯁꯤꯡꯗꯨꯒꯤ ꯂꯩꯐꯝꯗꯨꯗ ꯉꯥꯏꯍꯥꯛꯇꯪ ꯃꯌꯥꯝꯅ ꯄꯨꯁꯟꯕꯤꯔꯒ, ꯑꯩꯈꯣꯏꯒꯤ ꯉꯁꯥꯏꯒꯤ ꯑꯗꯨꯃꯥꯏꯅ ꯑꯩꯈꯣꯏꯒꯤ ꯗ꯭ꯔꯒꯁꯦ ꯄꯤꯖꯔꯒ, ꯑꯩꯈꯣꯏꯒꯤ ꯕꯦꯔꯤ ꯑꯃ ꯄꯤꯊꯛꯑꯒ ꯍꯥꯏꯇꯥꯔꯦꯀꯣ, ꯗ꯭ꯔꯦꯁꯇꯣ ꯁꯦꯠꯆꯟꯕꯤꯔꯒ, ꯑꯗꯨ ꯍꯥꯏꯌꯨ, ꯑꯗꯥ ꯍꯥꯏꯌꯨ ꯇꯧꯔꯒ ꯅꯣꯡꯃꯩꯁꯦ ꯉꯥꯏꯍꯥꯛꯇꯪ ꯄꯥꯏꯍꯜꯂꯒ ꯊꯥꯗꯣꯔꯛꯄꯅꯦ ꯃꯌꯥꯝ, ꯅꯠꯇ꯭ꯔꯥ? ꯆꯨꯝꯗ꯭ꯔꯅꯦ ꯃꯌꯥꯝ? ꯃꯥꯅ ꯂꯥꯟ ꯌꯥꯎꯕ ꯑꯣꯏꯇꯥꯔꯒꯗꯤ ꯂꯥꯟ ꯀꯥꯞꯄꯤꯉꯩ ꯀꯥꯟꯗ ꯑꯩꯈꯣꯏꯒꯤ NIA ꯀꯤꯗꯦ ꯀꯥꯏꯅ ꯍꯥꯏꯔꯒ ꯂꯥꯎꯔꯒ ꯑꯩꯈꯣꯏꯒꯤ ꯅꯣꯡꯃꯩꯁꯦ ꯀꯥꯞꯄ ꯀꯥꯞꯄꯒ ꯃꯥꯁꯦ ꯚꯤꯗꯤꯑꯣꯁꯦ ꯊꯥꯗꯣꯔꯛꯀꯗꯕꯅꯦꯕ, ꯅꯠꯇ꯭ꯔꯅꯦ? ꯑꯗꯨꯅ ꯃꯥ ꯑꯉꯥꯎꯕꯅꯦꯕ ꯃꯌꯥꯝ, ꯃꯥꯟꯅꯕꯤꯔꯨꯅꯨꯀꯣ, ꯁꯤꯁꯦ ꯑꯉꯥꯎꯕꯅꯤꯀꯣ꯫